ꯇꯁꯦꯡꯅ ꯍꯥꯏꯔꯒꯗꯤ ꯑꯩꯒꯤ ꯆꯦꯅꯦꯜꯁꯤ ꯍꯧꯖꯤꯛ ꯌꯥꯝꯅ ꯀ꯭ꯔꯤꯇꯤꯀꯦꯜ ꯑꯣꯏꯕ ꯀꯟꯗꯤꯁꯟꯗ ꯂꯩꯔꯦ, ꯌꯥꯝꯅ ꯐꯠꯇꯕ ꯀꯟꯗꯤꯁꯟ ꯑꯃꯗ ꯂꯩꯔꯦ꯫ ꯌꯥꯝꯅ, ꯀꯩ ꯍꯥꯏꯅꯤ, ꯑꯩꯒꯤ ꯆꯦꯅꯦꯜꯁꯤ ꯄꯨꯔꯥ ꯊꯤꯡꯖꯤꯟꯈꯤꯕ ꯌꯥꯕꯒꯤ ꯐꯤꯕꯝꯗ ꯂꯩ꯫ ꯑꯗꯨ ꯃꯌꯥꯝꯅ ꯀꯔꯤꯒꯨꯝꯕ ꯑꯩꯒꯤ ꯆꯦꯅꯦꯜꯁꯤꯅ ꯂꯥꯏꯕꯛ ꯐꯗꯅ ꯑꯦꯄ꯭ꯔꯨꯞ ꯇꯧꯕꯤꯔꯛꯑꯒꯗꯤ ꯃꯊꯪꯗꯀꯣ, ꯃꯊꯪꯗ ꯀꯩꯒꯨꯝꯕ ꯑꯦꯄ꯭ꯔꯨꯞ ꯇꯧꯕꯤꯔꯛꯑꯒꯗꯤ ꯑꯩꯅ ꯀꯩꯒꯨꯝꯕ ꯑꯗꯨ ꯑꯣꯏꯇꯥꯔꯗꯤ ꯑꯩ ꯄꯩꯁꯥ ꯇꯥꯜꯂꯅꯤ꯫ ꯄꯩꯁꯥ ꯇꯥꯟ ꯇꯥꯔꯒꯗꯤ ꯑꯩ ꯃꯌꯥꯝꯒꯤꯗꯃꯛꯇꯁꯨ ꯑꯗꯨꯝ ꯇꯧꯔꯛꯀꯅꯦꯕ, ꯍꯥꯏꯗꯤ ꯑꯩꯉꯣꯟꯗ ꯏꯟꯀꯝ ꯂꯥꯛꯄꯗꯣ ꯃꯌꯥꯝꯗ ꯁꯤꯌꯥꯔ ꯇꯧꯔꯛꯀꯅꯤ꯫ ꯁꯤꯗꯤ ꯑꯩꯒꯤ ꯄꯨꯟꯁꯤꯒꯤ ꯄꯥꯟꯗꯝ ꯍꯥꯏꯁꯦ, ꯁꯤ ꯑꯩ ꯃꯤꯒꯤ ꯃꯇꯦꯡꯁꯦ ꯈꯔ ꯄꯥꯡꯕ ꯄꯥꯝꯕ, ꯑꯗꯨꯒꯤ ꯌꯥꯒꯗ꯭ꯔꯅ ꯇꯧꯈꯤꯕꯅꯤꯀꯣ ꯃꯁꯤꯒꯤ ꯆꯦꯅꯦꯜꯁꯦ꯫ ꯑꯗꯨ ꯀꯩꯒꯨꯝꯕ ꯑꯩꯅ ꯍꯥꯏꯁꯦ, ꯀꯩꯒꯨꯝꯕ ꯍꯦꯛ ꯌꯥꯕꯤꯔꯛ ꯇꯥꯔꯒꯗꯤ ꯑꯩꯉꯣꯟꯗ ꯂꯥꯛꯄ ꯏꯟꯀꯝꯗꯣ ꯑꯩ ꯃꯌꯥꯝꯒꯤꯗꯃꯛꯇ ꯑꯗꯨꯝ ꯁꯤꯌꯥꯔ ꯇꯧꯔꯛꯀꯅꯦꯕ ꯑꯩꯗꯤ꯫ ꯑꯗꯨꯕꯨ ꯍꯧꯖꯤꯛ ꯂꯩꯔꯤꯕ ꯀꯟꯗꯤꯁꯟꯁꯤꯗꯤ ꯌꯥꯝꯅ ꯐꯠꯇ꯭ꯔꯦ꯫ ꯀꯩꯒꯨꯝꯕ ꯃꯌꯥꯝꯅ ꯁꯞꯄꯣꯔꯠ ꯇꯧꯕꯤꯔꯛꯑꯒꯗꯤ ꯑꯩ ꯑꯗꯨꯝ ꯑꯩꯒꯤ ꯆꯦꯅꯦꯜꯁꯤ ꯌꯥꯕ ꯌꯥꯕꯒꯤ ꯆꯥꯟꯁꯁꯨ ꯑꯗꯨꯝ ꯂꯩ꯫ ꯑꯗꯨꯅ ꯃꯌꯥꯝꯅ ꯑꯩꯒꯤ ꯆꯦꯅꯦꯜꯁꯤ ꯍꯤꯡꯅꯕ, ꯍꯤꯡꯍꯟꯅꯕ ꯑꯃꯨꯛꯇꯪ ꯁꯞꯄꯣꯔꯠ ꯇꯧꯕꯤꯌꯨ꯫ ꯑꯗꯣ ꯑꯩ ꯃꯔꯝꯗꯣ ꯍꯥꯏꯖꯔꯛꯑꯒꯦ, ꯑꯩꯒꯤ ꯑꯦꯀꯥꯎꯟ ꯌꯥꯔꯛꯇꯕꯒꯤ ꯃꯔꯝꯁꯦ꯫ ꯑꯩꯒꯤ ꯑꯦꯀꯥꯎꯟꯁꯤ ꯑꯦꯄ꯭ꯔꯨꯞ ꯇꯧꯔꯛꯇ꯭ꯔꯦ꯫ ꯑꯗꯣ ꯑꯩ ꯃꯌꯥꯝ ꯀꯃꯥꯏꯅ ꯌꯥꯗ꯭ꯔꯤꯅꯣ ꯍꯥꯏꯕꯗꯨ ꯃꯌꯥꯝꯗ ꯈꯪꯍꯟꯖꯒꯦ ꯇꯧꯕꯅꯦ꯫ ꯑꯩꯒꯤ ꯄꯨꯟꯁꯤꯒꯤ ꯄꯥꯟꯗꯝ, ꯁꯕꯁꯀ꯭ꯔꯥꯏꯕꯔꯗꯤ 6,647 ꯂꯩꯖꯔꯕꯅꯦ, ꯑꯗꯣ ꯑꯦꯀꯥꯎꯟꯁꯦ ꯌꯥꯔꯛꯇ꯭ꯔꯦ꯫ ꯌꯥꯝ ꯅꯨꯡꯉꯥꯏꯇꯕ ꯄꯥꯎ ꯍꯥꯏꯒꯗ꯭ꯔꯥ ꯑꯩꯒꯤ ꯑꯣꯏꯅ꯫ ꯑꯗꯣ ꯑꯩꯒꯤ ꯆꯦꯅꯦꯜꯁꯦ ꯄꯨꯔꯥ ꯂꯣꯏꯕꯒ ꯆꯞ ꯃꯥꯟꯅꯔꯦ꯫ ꯑꯗꯨ ꯃꯔꯝꯗꯣ ꯁꯤꯗ ꯅꯣꯠ ꯏꯅꯦꯕꯜ ꯁꯤꯗ ꯆꯪꯉꯒ "Eligible to reapply for monetization", ꯁꯤꯅ ꯃꯣꯏꯅ ꯆꯥꯟꯁ ꯑꯃ ꯄꯤꯕꯅꯦꯕ꯫ ꯆꯥꯟꯁ ꯑꯃ ꯄꯤ꯫ ꯍꯟꯗꯛꯁꯤꯗ ꯑꯃꯨꯛ ꯇꯧꯗ꯭ꯔꯒꯗꯤ ꯑꯩꯒꯤ ꯍꯟꯗꯛ ꯑꯃꯨꯛ ꯔꯤꯖꯦꯛ ꯇꯧꯔꯛ ꯇꯥꯔꯒꯗꯤ ꯑꯩꯒꯤ ꯑꯦꯀꯥꯎꯟꯁꯤ ꯄꯨꯔꯥ ꯕꯟ ꯇꯧꯈꯤꯕ, ꯇꯔꯃꯤꯅꯦꯠ ꯇꯧꯈꯤꯕ ꯌꯥꯏ, ꯅꯠꯇ꯭ꯔꯒꯅ ꯑꯃꯨꯛꯁꯨ ꯆꯥꯟꯁ ꯄꯤꯔꯛꯄ ꯌꯥꯏ, ꯑꯗꯨꯗꯤ ꯍꯥꯏꯕ ꯉꯝꯗꯦ꯫ ꯑꯗꯨꯅ ꯔꯤꯑꯦꯄ꯭ꯂꯥꯏ ꯇꯧꯕꯁꯦ ꯍꯧꯖꯤꯛ ꯅꯝꯕ ꯌꯥꯔꯦ, ꯌꯥꯔꯒꯁꯨ ꯑꯩꯒꯤ ꯋꯥꯆ ꯇꯥꯏꯝꯗꯣ, ꯍꯥꯏꯗꯤ ꯑꯩꯒꯤ ꯋꯥꯆ ꯇꯥꯏꯝꯗꯣ ꯄꯨꯡ 4000 ꯌꯧꯒꯗꯕꯗꯣ ꯌꯧꯗ꯭ꯔꯦ꯫ ꯀꯣꯄꯤ ꯚꯤꯗꯤꯑꯣ ꯃꯌꯥꯝ ꯑꯃ ꯀꯛꯇ ꯌꯥꯗꯕ꯫ Here is why your channel was not approved for monetization. ꯑꯩꯒꯤ ꯆꯦꯅꯦꯜ ꯑꯦꯄ꯭ꯔꯨꯞ ꯇꯧꯔꯛꯇꯕꯒꯤ ꯃꯔꯝꯁꯦ ꯔꯤꯌꯨꯁ ꯀꯟꯇꯦꯟ ꯁꯤꯖꯤꯟꯅꯕꯒꯤꯅꯦꯕ꯫ ꯔꯤꯌꯨꯁ ꯀꯟꯇꯦꯟ ꯁꯤꯖꯤꯟꯅꯕꯒꯤ, ꯀꯩꯒꯤꯅꯣ ꯍꯥꯏꯀꯥꯟꯗ ꯑꯩꯅ ꯀꯣꯄꯤ ꯚꯤꯗꯤꯑꯣꯁ ꯃꯌꯥꯝ ꯀꯩꯅꯣ ꯇꯧꯈꯤꯕ, ꯑꯞꯂꯣꯗ ꯇꯧꯈꯤꯕ꯫ ꯑꯗꯨꯅꯅꯦ ꯍꯧꯖꯤꯛ ꯑꯩꯅ ꯔꯤꯌꯦꯛꯁꯟꯒꯤ ꯇꯥꯏꯞꯇ ꯑꯣꯏꯅ ꯇꯧꯔꯛꯏꯁꯦ꯫ ꯔꯤꯌꯦꯛꯁꯟꯒꯤꯁꯤꯗꯤ ꯃꯌꯥꯝꯅ ꯄꯥꯝꯅꯗꯦ, ꯑꯗꯣ ꯈꯪꯗꯦ, ꯑꯩ ꯆꯦꯅꯦꯜꯁꯦ ꯍꯤꯡꯈꯤꯗꯣꯏꯔꯥ ꯍꯤꯡꯉꯣꯏꯗꯣꯏꯔꯥ꯫ ꯑꯗꯣ ꯃꯌꯥꯝꯅ ꯃꯊꯪ ꯑꯩꯅ ꯊꯥꯒꯠꯂꯛꯄꯁꯤꯡꯗ ꯁꯞꯄꯣꯔꯠ ꯇꯧꯕꯤꯌꯨ꯫ ꯁꯨꯝ ꯚꯤꯗꯤꯑꯣꯗꯣ ꯐꯨꯜꯗ ꯌꯦꯡꯕꯤꯌꯨ꯫ ꯑꯩꯒꯤ ꯋꯥꯆ ꯇꯥꯏꯝꯁꯦ ꯍꯧꯖꯤꯛ ꯋꯥꯠꯂꯤꯁꯦ 4000 ꯌꯧꯅꯕ, ꯑꯗꯨꯒ ꯑꯗꯨ ꯌꯧꯔꯒꯗꯤ ꯑꯩ ꯔꯤꯑꯦꯄ꯭ꯂꯥꯏ ꯇꯧꯔꯒ ꯆꯥꯟꯁ ꯑꯃ ꯌꯦꯡꯕ ꯌꯥꯏ ꯊꯥ ꯑꯃꯒꯤ ꯃꯅꯨꯡꯗ꯫ ꯑꯗꯨꯅ ꯑꯩ ꯃꯔꯝꯁꯦ ꯁꯤꯅꯤ꯫ ꯑꯗꯣ ꯑꯩ ꯈꯪꯗꯦ, ꯑꯩ ꯆꯦꯅꯦꯜꯁꯦ ꯒ꯭ꯌꯥꯟ ꯃꯦꯟ ꯇꯥꯗ꯭ꯔꯦ꯫ ꯁꯕꯁꯀ꯭ꯔꯥꯏꯕꯔꯗꯤ ꯈꯔꯗꯤ ꯑꯗꯨꯝ ꯌꯥꯝꯖꯔꯕꯅꯦꯕ꯫